ꯀꯨꯝꯐꯝꯒ ꯂꯩꯇ꯭ꯔꯦ꯫ ꯁꯣꯝꯗꯅ ꯑꯗꯨꯝ ꯑꯗꯨꯒ ꯏꯁꯤꯡ ꯉꯥꯛꯇ꯫ ꯃꯁꯤ ꯃꯈꯥꯗ ꯀꯨꯝꯃꯒ ꯏꯁꯤꯡ ꯉꯥꯛꯇꯅꯦ꯫ ꯏꯁꯤꯡ ꯆꯥꯎꯋꯦ ꯃꯌꯥꯝ꯫ ꯁꯣꯔꯣꯛꯇ ꯏꯁꯤꯡ ꯉꯥꯛꯇꯅꯤ, ꯒꯥꯔꯤ ꯆꯠꯄ ꯉꯝꯗ꯭ꯔꯦ, ꯃꯔꯛꯇ ꯂꯦꯞ ꯂꯩꯔꯦ꯫ ꯁꯤꯕꯨꯗꯤ ꯂꯦꯞꯄꯤꯅꯦ, ꯑꯗꯨ ꯁꯣꯝꯗ ꯏꯁꯤꯡ ꯉꯥꯛꯇꯅꯤꯁꯦ꯫ ꯒꯨꯋꯥꯍꯥꯇꯤ ꯏꯁꯤꯡ ꯆꯥꯎꯋꯦ, ꯅꯣꯡꯁꯨ ꯀꯟꯅ ꯈꯥꯛꯑꯦ꯫ ꯄꯨꯔꯥ ꯏꯁꯤꯡ ꯆꯥꯎꯋꯦ꯫ ꯏꯁꯤꯡ ꯉꯥꯛꯇꯅꯤ꯫ ꯄꯨꯔꯥ ꯏꯁꯤꯡ ꯉꯥꯛꯇꯅꯤ꯫ ꯒꯨꯋꯥꯍꯥꯇꯤ ꯏꯁꯤꯡ ꯆꯥꯎꯔꯦ꯫ ꯒꯅꯦꯁꯒꯨꯔꯤꯁꯦ ꯇꯨꯔꯦꯟ ꯑꯣꯜꯂꯦ ꯃꯌꯥꯝꯁꯦ꯫ ꯒꯅꯦꯁꯒꯨꯔꯤꯅꯤꯁꯦ꯫ ꯃꯌꯥꯝ ꯑꯃ ꯏꯁꯤꯡ ꯆꯥꯎꯔꯦ꯫ ꯁꯤ ꯌꯦꯡꯉꯨꯁꯦ꯫ ꯒꯅꯦꯁꯒꯨꯔꯤ ꯇꯨꯔꯦꯟ ꯑꯣꯜꯂꯦ꯫ ꯑꯗꯨ ꯒꯅꯦꯁꯒꯨꯔꯤꯅꯤ ꯁꯤꯁꯦ ꯃꯌꯥꯝ꯫ ꯑꯗꯨ ꯁꯤ ꯉꯥ ꯕꯖꯥꯔ ꯂꯩꯐꯝꯁꯦ ꯑꯗꯨ ꯏꯁꯤꯡ ꯉꯥꯛꯇ ꯒꯂꯤ ꯒꯂꯤꯁꯦ꯫ ꯍꯧꯖꯤꯛ ꯁꯤ ꯏꯁꯤꯡ ꯉꯥꯛꯇ ꯑꯣꯏꯔꯦ꯫ ꯒꯨꯋꯥꯍꯥꯇꯤꯒꯤ ꯂꯝꯕꯤ, ꯑꯩꯈꯣꯏ ꯂꯝꯕꯤꯁꯦ ꯂꯣꯏꯔꯦ꯫ ꯁꯤ ꯒꯥꯔꯤ ꯂꯣꯏ ꯐꯥꯁꯤ ꯂꯩꯔꯦ, ꯁꯤꯇꯤ ꯕꯁ ꯀꯩꯌꯣ ꯂꯣꯏ ꯂꯣꯏ꯫ ꯏꯁꯤꯡ ꯀꯌꯥꯝ ꯆꯥꯎꯏ ꯌꯦꯡꯉꯨꯁꯦ꯫ ꯏꯁ ꯔꯥꯝ, ꯑꯩ ꯀꯃꯥꯏꯅ ꯆꯠꯇꯣꯏꯅꯣ ꯈꯪꯗ꯭ꯔꯦ꯫ ꯁꯤ ꯒꯥꯔꯤꯅ ꯂꯣꯏ ꯄꯟ ꯄꯟ ꯂꯩꯔꯦ꯫ ꯁꯤ ꯁꯣꯝꯗ ꯌꯦꯡꯉꯨ ꯕꯣꯇꯜ ꯃꯌꯥꯝꯁꯦ꯫ ꯁꯤꯗꯒꯤ ꯁꯨꯃꯥꯏ ꯁꯨꯃꯥꯏ ꯆꯠꯇꯥꯔꯦ꯫ ꯁꯤ ꯌꯦꯡꯉꯨꯁꯦ, ꯏꯁꯤꯡ ꯀꯌꯥꯝ ꯆꯥꯎꯈ꯭ꯔꯅꯣ꯫ ꯑꯁ꯫ এইটো কি ক'ব ৰ? ꯃꯌꯥꯝꯁꯨ ꯍꯟꯅꯔꯛꯏꯌꯦ ꯒꯥꯔꯤꯗꯒ꯫ ꯇꯨꯀꯠꯆꯩ ꯍꯥꯏꯁꯤ꯫ ꯇꯨꯅ ꯁꯤꯔꯅꯤ ꯇꯧꯔꯤꯁꯦ ꯌꯦꯡꯉꯨ꯫ ꯏꯁꯤꯡ ꯉꯥꯛꯇ ꯀꯌꯥ ꯌꯥꯝꯃꯤ꯫ ꯑꯩ ꯒꯅꯦꯁ ꯃꯟꯗꯤꯔ ꯔꯣꯝꯗꯩ ꯂꯥꯛꯇ꯭ꯔꯦ, ꯁꯣꯝ ꯒꯂꯤ ꯑꯃ ꯂꯩ, ꯒꯂꯤ ꯔꯣꯝꯗꯒꯤ ꯂꯥꯛꯏꯅꯤ꯫ ꯑꯩꯅ ꯂꯦꯞꯄꯤꯁꯤꯗꯤ ꯀꯪꯉꯦ, ꯁꯤ ꯂꯥꯟꯗꯣꯏꯁꯤꯅꯦ ꯃꯀꯣꯛ ꯉꯥꯎꯔꯤꯁꯦ, ꯀꯃꯥꯏꯅ ꯇꯧꯗꯣꯏꯅꯣꯅ ꯏꯊꯟꯇ꯫ ꯑꯩꯈꯣꯏ ꯂꯝꯕꯤꯗ ꯏꯁꯤꯡ ꯆꯥꯎꯅ ꯕꯁꯇ ꯌꯦꯡꯉꯨꯀꯣ, ꯃꯤ ꯉꯥꯛꯇ ꯂꯩꯔꯦꯁꯦ, ꯀꯨꯝꯕ ꯉꯝꯗ꯭ꯔꯦ, ꯁꯨꯝ ꯂꯩꯔꯦ꯫ ꯑꯩꯕꯨꯗꯤ ꯁꯤ ꯐꯨꯠꯄꯥꯠꯇ ꯂꯩꯍꯧꯔꯦ꯫ ꯂꯥꯟꯅꯗꯤ ꯂꯥꯛꯏꯅꯤ꯫ ꯒꯥꯔꯤꯁꯦ ꯑꯗꯨꯝ ꯂꯨꯞꯄꯦ꯫ ꯑꯩꯈꯣꯏ ꯂꯝꯕꯤꯗꯅꯤ ꯁꯤꯁꯦ ꯃꯌꯥꯝ꯫ ꯁꯤ ꯑꯩ ꯆꯠꯁꯨ ꯆꯠꯇꯣꯏꯅꯤ ꯐꯨꯠꯄꯥꯠꯁꯤꯒ꯫ ꯑꯁ, ꯁꯤ ꯀꯪꯕꯁꯤ ꯂꯦꯞꯄꯤꯅꯤ꯫ ꯑꯒꯣ, ꯅꯣꯡꯁꯦ ꯆꯨꯊꯔꯦ꯫ ꯅꯣꯡꯁꯦ ꯍꯥꯡꯉꯗꯤ ꯐꯕ꯫ ꯁꯤꯇꯤ ꯕꯁꯇꯩ ꯃꯤ, ꯁꯤꯇꯤ ꯕꯁꯇ ꯆꯠꯄ ꯉꯝꯗꯔꯦ꯫ ꯁꯨꯝ ꯂꯦꯞ ꯂꯩꯔꯦ, ꯐꯥꯁꯤꯔꯦ꯫ ꯚꯨꯄꯦꯟ ꯍꯥꯖꯔꯤꯀꯥ, ꯐꯦꯃꯁ ꯁꯤꯡꯒꯔꯗꯣ, ꯑꯁꯤ ꯐꯦꯃꯁ ꯁꯤꯡꯒꯔ ꯑꯩꯈꯣꯏꯒꯤ ꯗꯣꯛꯇꯔ ꯚꯨꯄꯦꯟ ꯍꯥꯖꯔꯤꯀꯥꯗꯣ ꯃꯥꯒꯤ ꯏꯁꯩ ꯊꯥꯔꯒ ꯑꯁꯤ ꯗꯣꯅꯦꯁꯟ ꯄꯤꯅꯕꯒꯤ ꯃꯌꯥꯝ ꯆꯠꯂꯤ, ꯃꯌꯥꯝ ꯀꯩꯅꯣ ꯇꯧꯔꯤꯕ ꯃꯌꯥꯝꯗ ꯃꯇꯦꯡ ꯄꯥꯡꯅꯕꯒꯤ ꯍꯥꯏꯔꯤꯅꯤ꯫ ꯑꯗꯣ ꯏꯁꯩꯗꯣ ꯊꯥꯔꯒ ꯊꯥꯔꯒ ꯆꯠꯂꯤꯅꯤ꯫ ꯑꯗꯨ মানুহে মানুহৰ বাবে, ꯍꯥꯏꯗꯤ ꯃꯤꯅ ꯃꯤꯒꯤꯗꯃꯛꯇ ꯍꯦꯜꯞ ꯇꯧꯗ꯭ꯔꯗꯤ ꯀꯅꯥꯅ ꯇꯧꯒꯅꯤ ꯍꯥꯏꯔꯤꯕ, ꯑꯗꯨꯒꯤ ꯏꯁꯩꯒ ꯆꯥꯟꯅ ꯆꯥꯟꯅꯅ ꯑꯃꯨꯛ ꯊꯥꯔꯤꯕ꯫ মানুহে মানুহৰ বাবে, গতিকে অকণো নাভাবে, ভাবিব। ꯑꯗꯣ ꯃꯤꯅ ꯃꯤꯒꯤꯗꯃꯛꯇ ꯍꯦꯜꯞ ꯇꯧ ꯍꯥꯏꯕ, ꯗꯣꯅꯦꯁꯟ ꯇꯧ ꯍꯥꯏꯔꯤꯕ꯫ লাখ লাখ লোক বৰ্তমান এই পৰিস্থিতিৰ সন্মুখীন হৈছে। এই পৰিস্থিতি তেওঁলোকে অস্মিন কালত দেখা নাছিল। তেওঁলোকৰ বহু পূৰ্ব প্ৰজন্মই তেনে অৱস্থা দেখা নাছিল। স্বৰ্গদেউ চুকাফাই ꯉꯔꯥꯡꯅ ꯒꯨꯋꯥꯍꯥꯇꯤꯗ ꯍꯦꯚꯤ ꯐ꯭ꯂꯗ ꯑꯣꯏꯈ꯭ꯔꯦ꯫ ꯑꯗꯨꯅ ꯑꯄꯔ ꯑꯁꯥꯝꯗ ꯁꯤꯕꯁꯥꯒꯔ ꯁꯥꯏꯠꯇ ꯌꯥꯝ ꯀꯟꯅ ꯑꯣꯏꯌꯦ, ꯁꯤꯕꯁꯥꯒꯔ, ꯖꯣꯔꯍꯥꯠ ꯁꯣꯝꯗ꯫ চুকাফাৰ দিনৰে পৰা আজিলৈকে মহিলা সমাজ, সেই অঞ্চলৰ ৰাইজে তলি মহিলা প্ৰজন্মৰ পিছত প্ৰজন্মই তেনে এটা দিন দেখা নাছিল। সেই দিন কেইদিনমানৰ পূৰ্বে তেওঁলোকৰ জীৱনলৈ আহিল আৰু উছন কৰি থৈ গ'ল তেওঁলোকৰ মাটি, বাৰী, ধন সম্পত্তি, গাড়ী ঘোঁৰা একো নাইকিয়া কৰি থৈ গ'ল। তেনে মুহূৰ্তত আমাৰো কৰ্তব্য সেইসকল লোকক কিঞ্চিত হ'লেও ꯑꯋꯥ ꯑꯅꯥ ꯇꯥꯕ ꯃꯤꯗ ꯃꯇꯦꯡ ꯄꯥꯡꯁꯤ ꯍꯥꯏꯅ ꯀꯩꯅꯣ ꯇꯧꯔꯤꯅꯤ ꯁꯤꯁꯦ, ꯍꯥꯏꯔꯤꯅꯦ, ꯔꯤꯀ꯭ꯋꯦꯁ ꯇꯧꯔꯤꯕ꯫